ꯃꯤꯌꯥꯝꯁꯨ ꯑꯩꯈꯣꯏ ꯃꯁꯤ ꯄꯕ꯭ꯂꯤꯛ ꯑꯋꯦꯔ ꯑꯣꯏꯕ ꯑꯃ ꯆꯪꯉꯦꯕ꯫ ꯂꯝꯕꯤ ꯀꯥꯏꯔꯤꯕ ꯈꯣꯠꯂꯤꯕ ꯃꯌꯥꯝ, ꯇꯣꯇꯤ ꯐꯪꯉꯤꯕ ꯐꯪꯉꯤ, ꯕꯦꯁꯤꯛꯅꯤ꯫ ꯏꯁꯤꯡ ꯐꯪꯕ ꯐꯪꯗꯕ, ꯂꯝꯕꯤ ꯊꯣꯡ ꯐꯕ ꯐꯠꯇꯕ, ꯍꯦꯜꯊꯀꯤꯗ ꯀꯔꯤ ꯂꯩꯒꯥꯏ? ꯃꯌꯥꯝ ꯈꯟꯕꯤꯌꯨ, ꯑꯩꯈꯣꯏꯒꯤ ꯂꯩꯄꯥꯛꯁꯦ ꯀꯌꯥꯝꯅ ꯁꯣꯛꯀꯦꯗ꯫ ꯒꯚꯔꯟꯃꯦꯟꯠꯀꯤ ꯍꯣꯁꯄꯤꯇꯥꯜ ꯂꯩꯁꯤꯗ ꯊꯥꯗꯔꯛꯏꯕ ꯄꯩꯁꯥ ꯃꯌꯥꯝ, ꯅꯦꯁꯅꯦꯜ ꯁ꯭ꯀꯤꯝ ꯊꯥꯗꯔꯛꯏꯕ ꯃꯌꯥꯝꯁꯦ ꯏꯝꯄ꯭ꯂꯤꯃꯦꯟꯠ ꯇꯧꯕ ꯐꯖꯅ ꯉꯝꯗꯕ ꯌꯥꯎꯋꯦ꯫ ꯀꯩꯅꯣꯗ, ꯕꯦꯁꯤꯛ ꯏꯟꯐ꯭ꯔꯥꯁ꯭ꯇ꯭ꯔꯛꯆꯔꯁꯦ ꯑꯩꯈꯣꯏꯗ ꯂꯩꯇꯦꯕ, ꯃꯌꯥꯝ ꯎꯗꯕꯒꯤ ꯋꯥꯅꯦꯕ ꯁꯦ꯫ ꯗꯤꯁꯇ꯭ꯔꯤꯛ ꯑꯃꯗ ꯃꯃꯤꯡꯕꯨꯗꯤ ꯄꯟꯖꯔꯔꯣꯏ, PH, ꯑꯩꯈꯣꯏꯒꯤ primary health centre, community health centre, ꯃꯣꯏ 12ꯃꯨꯛ ꯂꯩꯕꯁꯤ ꯃꯅꯨꯡꯗ ꯗꯤꯁꯇ꯭ꯔꯤꯛ ꯍꯣꯁꯄꯤꯇꯥꯜꯒ ꯌꯥꯎꯔꯀꯥꯟꯗ, ꯌꯦꯡꯅꯔꯀꯥꯟꯗ ꯑꯜꯇ꯭ꯔꯥꯁꯥꯎꯟ ꯑꯃꯈꯛꯇꯪ ꯂꯩꯒꯥꯏꯁꯤꯕꯨ ꯇꯥꯕꯗ ꯀꯔꯤ ꯈꯟꯒꯦꯕ? ꯁꯤꯃ ꯑꯣꯐꯤꯁꯤꯌꯦꯜꯁꯤꯡꯗꯁꯨ ꯃꯣꯏ ꯍꯦꯜꯞ ꯇꯧꯕ ꯌꯥꯎꯏ꯫ ꯑꯣꯐꯤꯁꯤꯌꯦꯜꯁꯤꯡꯗ ꯑꯩꯈꯣꯏꯅ DCꯗ ꯁꯤ ꯑꯝꯇ ꯊꯥꯖꯕꯤꯌꯨ, ꯃꯣꯏꯒꯤꯁꯦ ꯌꯥꯝ ꯁꯥꯔꯦ ꯍꯥꯏ, ꯐꯦꯟ ꯋꯥꯠꯍꯧꯋꯤ, ꯐꯦꯟ ꯈꯛꯇꯪ ꯇꯧꯏ, ꯁꯤ ꯇꯧꯕ ꯌꯥꯒꯗ꯭ꯔꯥ ꯍꯥꯏꯕꯗ, ꯑꯁꯤꯒꯤꯗꯤ ꯁꯥꯔ ꯑꯩꯈꯣꯏꯗ ꯄꯩꯁꯥ ꯂꯩꯇꯦ ꯍꯥꯏꯔꯛꯄ ꯌꯥꯎꯏ꯫ ꯑꯗꯨꯒꯅ ꯑꯩꯈꯣꯏ ꯀꯃꯤꯇꯤ, ꯑꯩꯈꯣꯏꯒꯤ ꯑꯃꯨꯛ ꯑꯩꯈꯣꯏ ꯇꯧꯔꯒ ꯇꯥꯟꯅꯔꯒ ꯑꯩꯒꯤ ꯁꯥꯏꯠꯇꯒꯤ ꯀꯟꯇ꯭ꯔꯤꯕ꯭ꯌꯨꯁꯟ ꯀꯔꯤꯒꯨꯝꯕ ꯑꯋꯥꯠꯄ ꯑꯁꯥꯕ ꯕꯤꯜꯗꯤꯡ ꯑꯣꯏꯔꯁꯨ ꯍꯦꯛ ꯁꯥꯔꯝꯕꯒꯨꯝꯕ, ꯑꯗꯒꯤ ꯃꯣꯏꯒꯤ ꯑꯋꯥꯠ ꯑꯄꯥ ꯂꯥꯏꯔꯤꯛ ꯂꯥꯏꯁꯨ ꯇꯝꯕꯒꯤ ꯑꯉꯥꯡꯒꯤꯗ ꯀꯩꯗ ꯈꯔ ꯄꯤꯔꯝꯕꯒꯨꯝꯕ, ꯑꯗꯨꯒꯨꯝꯕꯗꯤ ꯑꯩꯈꯣꯏꯁꯨ ꯑꯗꯨꯝ ꯇꯧꯏ꯫ ꯑꯗꯨꯒ ꯁꯦꯀꯦꯟ ꯏꯁꯨꯁꯦ ꯑꯩꯅ ꯂꯥꯛꯆꯅꯤꯡꯉꯤꯕꯁꯤ ꯀꯩꯅꯣꯗ, ꯖꯁꯇꯤꯁ ꯐꯣꯔ ITP ꯍꯥꯏꯕꯁꯦ ꯉꯁꯤꯐꯥꯎꯗ ꯐꯨꯜꯂꯤ ꯏꯚꯣꯜꯚ ꯄ꯭ꯔꯣꯄꯔ ꯄꯣꯂꯤꯁꯤ ꯑꯃ ꯂꯩꯇꯕꯒꯤ ꯇꯥꯏꯞꯇ ꯉꯥꯏꯍꯥꯛ ꯉꯥꯏꯍꯥꯛꯀꯤ ꯑꯦꯗꯍꯣꯛ ꯃꯣꯗꯇ ꯇꯧꯔꯒ ꯂꯩꯕꯒꯤ ꯐꯤꯕꯝ ꯑꯃ ꯊꯦꯡꯅꯩ꯫ ꯃꯣꯏꯒꯤ ꯀꯟꯗꯤꯁꯟꯁꯦ ꯌꯥꯝ ꯐꯠꯇꯦ꯫ This is an injustice to the IDPs. ꯃꯣꯏꯗ ꯏꯟꯖꯁꯇꯤꯁ ꯑꯃ ꯇꯧꯕ ꯄꯣꯠꯅꯤ ꯍꯥꯏꯅ ꯑꯩ ꯊꯝꯖꯒꯦ꯫ ꯑꯗꯨꯅ we need to provide justice to the, deliver justice to the IDP ꯍꯥꯏꯕ, IDPsꯅ ꯖꯁꯇꯤꯁ ꯄꯤꯕ ꯍꯥꯏꯕꯁꯦ, ꯃꯈꯣꯏꯒꯤ ꯍꯧꯖꯤꯛꯀꯤ ꯂꯩꯕ ꯀꯟꯗꯤꯁꯟꯁꯦ ꯐꯒꯠꯍꯟꯕ ꯍꯥꯏꯕꯁꯦ, ꯁꯤ ꯑꯃꯅꯤ ꯍꯥꯏꯕꯁꯤꯃ꯫ ꯁꯣ, ꯃꯁꯤꯒꯤ ꯏꯁꯨꯗ ꯄꯣꯂꯤꯁꯤ ꯃꯦꯇꯔ ꯍꯥꯟꯅꯁꯨ ꯑꯩꯅ ꯄꯥꯔꯂꯥꯃꯦꯟꯠꯇ ꯔꯦꯖ ꯇꯧꯈꯤꯕ ꯂꯩ꯫ ꯔꯦꯀꯃꯦꯟꯗꯦꯁꯟ ꯁ꯭ꯄꯦꯁꯤꯐꯤꯛ ꯃꯤꯅꯤꯁꯇ꯭ꯔꯤ ꯂꯦꯚꯦꯜꯗ ꯄꯤꯈꯠꯈꯤꯕ ꯂꯩꯔꯦ꯫ Already which is on the official document ꯑꯃ ꯂꯩꯕ, ꯑꯩꯈꯣꯏꯒꯤ ꯈꯨꯗꯝ ꯑꯣꯏꯅ ꯋꯤꯃꯦꯟ ꯑꯦꯟ ꯆꯥꯏꯜ ꯃꯤꯅꯤꯁꯇ꯭ꯔꯤꯗ ꯑꯩ ꯑꯗꯨꯒꯤ ꯁ꯭ꯇꯦꯟꯗꯤꯡ ꯀꯃꯤꯇꯤꯗꯁꯨ ꯌꯥꯎꯔꯦ꯫ ꯑꯩꯈꯣꯏꯒꯤ ꯀꯃꯤꯇꯤꯅꯁꯨ ꯗꯦꯗꯤꯀꯦꯇꯦꯠ ꯀꯃꯤꯇꯤ ꯑꯃ ꯃꯤꯅꯤꯁꯇ꯭ꯔꯤ ꯂꯦꯚꯦꯜꯗ ꯑꯩꯈꯣꯏꯒꯤ IDPꯒꯤ ꯅꯨꯄꯤ ꯑꯉꯥꯡꯁꯤꯡꯒꯤ ꯄꯣꯠꯁꯤ ꯌꯦꯡꯁꯤꯟꯅꯕ ꯁꯦꯟꯇ꯭ꯔꯦꯜ ꯃꯤꯅꯤꯁꯇ꯭ꯔꯤꯗꯒꯤ ꯗꯦꯗꯤꯀꯦꯇꯦꯠ ꯀꯃꯤꯇꯤ ꯑꯃ ꯁꯦꯝꯃꯒ ꯃꯣꯅꯤꯇꯔ ꯇꯧꯕ ꯑꯃ ꯃꯊꯧ ꯇꯥꯏ, ꯇꯧꯒꯗꯕꯅꯤ ꯍꯥꯏꯕ ꯔꯤꯀꯃꯦꯟꯗꯦꯁꯟꯁꯦ ꯌꯥꯎꯈ꯭ꯔꯕꯅꯤ, Ministry of Women and Childꯁꯨ꯫ ꯁꯨꯃꯥꯏꯅ ꯑꯩꯅ ꯉꯝꯖꯕ ꯈꯔꯁꯨ ꯑꯗꯨꯝ on the floor of the House ꯑꯗꯨꯒꯤ ꯐꯣꯂꯣ ꯑꯞ ꯑꯃ ꯍꯟꯗꯛꯀꯤ ꯂꯥꯛꯏꯕ ꯁꯦꯁꯟꯁꯤꯗꯁꯨ ꯑꯩꯈꯣꯏ ꯍꯧꯖꯤꯛ ꯍꯧꯖꯤꯛ ꯂꯩꯔꯤꯕ ꯀꯟꯗꯤꯁꯟꯁꯤꯒ ꯃꯔꯤ ꯂꯩꯅꯕꯗ ꯑꯅꯤꯁꯨꯕꯗ ꯑꯍꯥꯟꯕꯒꯤꯅ ꯑꯩ ꯍꯥꯏꯖꯩꯗ ꯃꯣꯏꯅ ꯍꯟꯖꯤꯟꯅꯕ ꯐꯥꯔꯁ ꯏꯁꯨ ꯑꯗꯨꯒꯤ ꯃꯣꯏꯅ ꯇꯧꯔꯛꯏꯕ ꯄꯣꯂꯤꯁꯤꯁꯤꯒꯤ ꯀꯔꯤ ꯀꯔꯤ ꯂꯩꯔꯤ ꯍꯥꯏꯕꯗꯨꯃ꯫ ꯁꯦꯀꯦꯟꯗꯅ ꯍꯧꯖꯤꯛ ꯍꯧꯖꯤꯛ ꯂꯩꯔꯤꯕ ꯀꯟꯗꯤꯁꯟꯁꯦ ꯁꯤꯗ ꯃꯈꯣꯏꯁꯤ ꯀꯔꯤ ꯐꯤꯕꯝꯗ ꯂꯩꯔꯤ꯫ ꯊꯥꯔꯠꯇꯅ free movement and buffer zone normalize ꯇꯧꯕ ꯑꯃ ꯂꯩꯔꯤ꯫ ꯂꯩꯇꯦꯗꯤ ꯍꯥꯏ, ꯋꯦꯔꯦꯁ ꯍꯟꯗꯛ ꯑꯩꯅꯁꯨ ꯆꯪꯉꯨꯕꯗ ꯕꯐꯔ ꯖꯣꯟ ꯍꯥꯏꯁꯦ ꯀꯔꯤꯅꯣ ꯍꯥꯏꯁꯦ ꯐꯤꯖꯤꯀꯦꯜꯂꯤ ꯃꯥꯂꯦꯝ ꯁꯤꯟꯅ ꯈꯪꯕ ꯑꯃ ꯆꯪꯉꯤ꯫ ꯆꯤꯡ ꯍꯥꯏꯁꯤ ꯀꯩꯅꯣ, ꯚꯦꯂꯤ ꯍꯥꯏꯁꯤ ꯀꯩꯅꯣ ꯍꯥꯏꯁꯦ ꯑꯩꯒꯤ ꯏꯁꯥꯒꯤ ꯚꯤꯗꯤꯑꯣ ꯑꯩꯅ ꯅꯝꯖꯕ ꯂꯩ꯫ ꯐꯨꯕꯥꯂꯥꯗ ꯇꯧꯔꯤꯁꯤꯗ ꯆꯤꯡ ꯍꯥꯏꯁꯤꯅ ꯁꯤ ꯃꯤꯒꯤ ꯏꯟꯗꯤꯌꯥꯒꯤ ꯃꯄꯥꯟꯗ ꯃꯔꯨꯑꯣꯏꯅ ꯆꯤꯡꯒ ꯇꯝꯒꯒꯤ ꯄꯣꯠꯁꯦ ꯃꯣꯏꯅ ꯀꯩꯅꯣ ꯑꯣꯏꯅ ꯎꯏ꯫ ꯑꯩꯈꯣꯏꯗꯗꯤ ꯆꯤꯡ ꯇꯝ ꯍꯥꯏꯁꯦ ꯑꯩꯈꯣꯏꯒꯤ ꯍꯛꯆꯥꯡꯗ ꯀꯩꯅꯣ, ꯑꯩꯈꯣꯏꯒꯤ ꯀꯔꯤ ꯍꯥꯏꯅꯤ, ꯁꯔꯨ ꯃꯔꯛꯇ ꯑꯩꯈꯣꯏꯒꯤ ꯃꯁꯜ ꯃꯌꯥꯝꯅ ꯆꯦꯜꯂꯒ ꯂꯩꯕꯗꯨꯅ ꯕꯣꯗꯤ, ꯃꯅꯤꯄꯨꯔꯒꯤ ꯕꯣꯗꯤ ꯄꯣꯂꯤꯇꯤꯛꯁꯁꯤꯒꯤ ꯊꯥꯅꯕ ꯌꯥꯗ꯭ꯔꯕ, ꯌꯥꯝꯅ ꯀꯔꯤ ꯍꯥꯏꯅꯤ, ꯏꯟꯑꯦꯛꯁꯇ꯭ꯔꯤꯀꯦꯕꯜ ꯃꯑꯣꯡꯗ ꯃꯔꯤ ꯂꯩꯅꯕ ꯄꯣꯠꯅꯦꯕ ꯆꯤꯡ ꯑꯃꯁꯨꯡ ꯇꯝ ꯍꯥꯏꯁꯦ꯫ ꯃꯣꯏꯅ ꯎꯔꯤꯁꯤꯅ ꯄꯣꯠꯁꯦ ꯇꯣꯉꯥꯟ ꯇꯣꯉꯥꯟꯕꯗꯧ ꯎꯏꯕ, ꯆꯤꯡ ꯑꯦꯟ ꯇꯝꯁꯦ꯫ ꯑꯗꯨꯅ ꯑꯩꯈꯣꯏꯅ ꯂꯩꯔꯤꯁꯦ, ꯆꯤꯡ ꯍꯥꯏꯁꯦ ꯁꯤ ꯂꯩꯔꯦ, ꯇꯨ ꯁꯤꯗ ꯂꯣꯏꯔꯦ, ꯁꯤꯗꯅꯤ ꯇꯝ ꯍꯥꯏꯁꯦ, ꯁꯤ ꯂꯧ ꯎꯗꯣꯏꯁꯤ ꯁꯤꯗꯅꯤ ꯀꯥꯏꯁꯦ꯫ ꯑꯗꯨꯅ ꯃꯁꯤꯒꯤ ꯅꯣꯁꯟ ꯑꯣꯐ ꯕꯐꯔ ꯖꯣꯟꯁꯤꯗ ꯃꯅꯤꯄꯨꯔꯒꯤ ꯋꯥꯡꯃꯗ ꯑꯩꯈꯣꯏꯅ ꯍꯥꯟꯅꯗꯒꯤ ꯊꯣꯛꯂꯛꯄ ꯄ꯭ꯔꯣꯕ꯭ꯂꯦꯝ ꯑꯁꯦ, ꯆꯤꯡ ꯍꯥꯏꯁꯤꯅ ꯀꯩꯅꯣ, ꯇꯝ ꯍꯥꯏꯁꯦ꯫ ꯑꯗꯨꯅꯅꯦ ꯑꯩꯅ ꯍꯦꯛ ꯍꯥꯏꯖꯕꯗꯣ, Manipur is a hill, mountainous regionꯅꯤ, valley is a part of a mountainous terrainꯅꯤ, geographically speaking. ꯑꯗꯨ ꯐꯤꯖꯤꯀꯦꯜꯂꯤ ꯎꯔꯀꯥꯟꯗ ꯁꯤꯗ ꯁꯦꯒꯥꯏꯅꯒꯦ ꯇꯧꯔꯤꯕ ꯆꯤꯡ ꯇꯝꯒꯤ ꯄꯣꯠꯁꯦ ꯍꯟꯗꯛ ꯊꯣꯛꯏꯕ ꯏꯔꯥꯡꯗꯨꯁꯨ ꯀꯔꯤꯅꯣ ꯍꯥꯏꯕ ꯑꯃ ꯀ꯭ꯂꯦꯔꯤꯇꯤ ꯑꯃ ꯆꯪꯉꯦꯕ ꯑꯩꯈꯣꯏꯅꯁꯨ, ꯑꯩꯈꯣꯏꯒꯤ ꯀꯣꯛꯇꯁꯨ꯫ ꯑꯗꯨꯅ ꯁꯤ ꯐꯨꯛꯋꯥꯂꯥꯗ ꯇꯧꯔꯤꯕ ꯏꯟꯁꯤꯗꯦꯟ ꯌꯦꯡꯉꯨ, 1500 ꯃꯤꯇꯔꯁꯃꯨꯛꯅꯤ ꯉꯁꯥꯏ ꯆꯤꯡꯈꯣꯡ ꯍꯥꯏꯇꯥꯔꯦ꯫ ꯆꯤꯡꯒꯤ ꯑꯗꯨꯒꯤ ꯁꯣꯝ ꯅꯥꯀꯟ ꯇꯥꯔꯤꯁꯤꯁꯨ ꯄꯨꯂꯤꯁ ꯁ꯭ꯇꯦꯁꯟꯁꯨ ꯕꯤꯁꯅꯨꯄꯨꯔꯒꯤ ꯗꯤꯁꯇ꯭ꯔꯤꯛꯀꯤ ꯃꯈꯥ ꯂꯩꯔꯤꯅꯤ, ꯑꯗꯨꯒꯤ ꯆꯤꯡꯃꯥꯏꯗꯨꯁꯨ꯫ ꯍꯟꯗꯛꯀꯤ ꯏꯔꯥꯡꯁꯤꯗ ꯃꯣꯏꯅ ꯑꯣꯄꯔꯦꯁꯅꯦꯜꯂꯤ ꯈꯥꯏꯗꯣꯛꯄ ꯌꯥꯅꯤ꯫ ꯍꯥꯟꯅꯗꯤ ꯄꯨꯂꯤꯁꯀꯤ ꯖꯨꯔꯤꯁꯗꯤꯛꯁꯟꯁꯦ ꯁꯣꯝ ꯅꯥꯀꯟ ꯇꯥꯔꯤꯕ ꯆꯤꯡ ꯃꯃꯥꯏꯗ ꯂꯩꯕ ꯈꯨꯟꯁꯤꯡꯗꯣ ꯕꯤꯁꯅꯨꯄꯨꯔ ꯄꯨꯂꯤꯁꯀꯤ ꯖꯨꯔꯤꯁꯗꯤꯛꯁꯟꯗ ꯂꯩꯕ ꯉꯥꯛꯇꯅꯦ꯫ ꯑꯗꯨꯅ ꯆꯤꯡ ꯇꯝꯒꯤꯁꯤꯒꯤ ꯃꯔꯛꯀꯤ ꯏꯟꯇꯤꯃꯦꯠ ꯑꯣꯏꯕ ꯃꯔꯛꯁꯤꯗ ꯍꯥꯟꯅꯗꯒꯤ ꯀꯣꯟꯁꯦꯞꯆꯨꯋꯦꯜꯂꯤ ꯁꯦꯒꯥꯏꯔꯒ ꯂꯩꯕ ꯒ꯭ꯌꯥꯟ ꯇꯥꯅꯗꯕꯒꯤ ꯄ꯭ꯔꯣꯕ꯭ꯂꯦꯝ꯫ ꯑꯩ ꯉꯁꯥꯏ ꯍꯥꯏꯁꯤꯅꯤ, ꯍꯛꯆꯥꯡ ꯑꯃ ꯑꯣꯏꯅ ꯑꯩꯉꯣꯟꯗ ꯁꯔꯨꯗ ꯌꯦꯠꯂꯤꯕ ꯑꯩꯈꯣꯏꯒꯤ ꯃꯁꯜꯒꯤ ꯇꯦꯟꯗꯟ, ꯃꯁꯤꯒꯤ ꯐꯥꯏꯕꯔ ꯃꯌꯥꯝꯁꯤꯒꯤ ꯑꯗꯨꯃꯥꯏꯅ ꯑꯩꯈꯣꯏꯒꯤ ꯑꯦꯝꯕꯦꯗꯦꯠ ꯑꯣꯏꯔꯒ ꯂꯩꯕꯅꯦ꯫ ꯁꯦꯒꯥꯏꯅꯕ ꯌꯥꯕꯗ ꯕꯣꯗꯤ ꯁꯤꯗꯣꯏꯅꯦ꯫ ꯑꯗꯨꯒꯤ ꯄꯣꯠꯁꯤꯗ ꯑꯃꯨꯛ ꯃꯣꯏꯅ ꯕꯐꯔ ꯖꯣꯟ ꯀꯥꯏꯅ ꯊꯝꯖꯤꯜꯂꯀꯥꯟꯗ ꯈꯥꯏꯗꯣꯛꯄꯁꯤꯗ ꯑꯥꯔꯇꯤꯐꯤꯁꯤꯌꯦꯜ ꯑꯣꯏꯅ ꯇꯧꯕꯁꯦ, ꯏꯝꯄ꯭ꯂꯤꯁꯤꯠꯂꯤ ꯇꯧꯈꯤꯕꯒꯤ ꯄꯣꯠꯁꯦ 3rd May 2023ꯗꯒꯤ ꯍꯧꯈꯤꯕ ꯄꯣꯠꯁꯦ ꯃꯁꯦ ꯅꯣꯔꯃꯦꯂꯥꯏꯁ ꯇꯧꯈꯤꯕ, ꯑꯣꯐꯤꯁꯤꯌꯦꯜꯂꯤꯗꯤ ꯂꯩꯇꯦ ꯍꯥꯏꯔꯒ꯫ ꯑꯗꯨꯅ ꯇꯥꯡ 3ꯗ ꯊꯣꯛꯈꯤꯕ ꯏꯟꯁꯤꯗꯦꯟꯗꯨꯗ ꯄꯥꯒꯥꯎꯆꯥ ꯏꯈꯥꯏꯒꯤ ꯀꯝꯃ꯭ꯌꯨꯅꯤꯇꯤ ꯍꯣꯜꯗꯨꯗꯩꯗ ꯃꯣꯏꯅ ꯊꯝꯃꯤꯕ ꯔꯣꯗ ꯕ꯭ꯂꯣꯀꯦꯠ ꯑꯗꯨꯒꯤ ꯐꯥꯔꯁ 2-3 ꯗꯦꯖꯇꯨꯗ ꯊꯝꯈꯤꯕꯅꯦꯕ꯫ ꯍꯧꯖꯤꯛ ꯅꯣꯔꯃꯦꯂꯥꯏꯁ ꯇꯧꯁꯤꯜꯂ ꯂꯩ꯫ ꯐꯅ ꯑꯥꯔꯝ ꯔꯤꯀꯚꯔ ꯇꯧꯔꯦ ꯍꯥꯏꯔꯒꯁꯨ ꯃꯤꯇꯔ 300-400 ꯆꯪꯒꯗꯕ ꯆꯪꯍꯟꯗꯕ, ꯑꯩꯐꯥꯎ ꯆꯪꯒꯦ ꯌꯥꯔꯛꯇꯦ꯫ ꯑꯗꯨ ꯑꯩꯅ ꯒꯣꯡ ꯆꯪꯒꯦꯗꯗꯤ ꯀꯩꯅꯣ ꯊꯣꯛꯀꯅꯦꯕ꯫ ꯑꯗꯣ ꯌꯥꯝꯅ ꯔꯦꯁꯄꯣꯟꯁꯤꯕꯜ ꯑꯣꯏꯅ ꯑꯗꯨꯃꯥꯏꯅ ꯗ꯭ꯔꯃꯥ ꯇꯧꯕ ꯑꯥꯔꯊ ꯊꯣꯛꯇꯦ꯫ ꯃꯤꯒꯤ ꯔꯦꯁꯄꯣꯟꯁꯤꯕꯜ ꯑꯣꯐꯤꯁꯥꯔꯁꯤꯡ ꯑꯩ ꯆꯪꯉꯛꯀꯦ ꯌꯦꯡꯒꯦ ꯍꯥꯏꯕꯅꯤ, ꯑꯗꯨꯐꯥꯎ ꯆꯪꯍꯜꯂꯛꯇꯦ꯫ So these are issues. Third issue is on free movement ꯂꯩꯇꯅ ꯀꯗꯥꯏꯗꯒꯤ ꯑꯩꯈꯣꯏꯅ ꯁꯤꯁꯨ ꯀꯨꯀꯤ ꯅꯥꯒꯥ, ꯀꯨꯀꯤ ꯃꯩꯇꯩ ꯏꯁꯨ ꯑꯣꯟꯊꯣꯛ ꯂꯩꯔꯦ꯫ ꯐꯟꯗꯥꯃꯦꯟꯇꯦꯜꯂꯤ ꯐ꯭ꯔꯤ ꯃꯨꯚꯃꯦꯟ ꯑꯁꯤꯗꯤ is a question of governance, is a question of constitutional propriety, it is a question of basic fundamental rights of the citizens, which is supposed to be enforced and ensured. ꯁ꯭ꯇꯦꯠꯁꯤ ꯀꯟꯒꯦ ꯍꯥꯏꯇꯥꯔꯒꯗꯤ ꯉꯁꯥꯏꯒꯤ ꯐꯦꯕ꯭ꯔꯤꯛ ꯂꯩꯔꯤꯕ ꯑꯩꯈꯣꯏꯒꯤ ꯔꯤꯂꯦꯁꯟꯁꯤꯞ ꯕꯤꯇ꯭ꯋꯤꯟ this people, ꯑꯩꯈꯣꯏꯒꯤ ꯗꯤꯐ꯭ꯔꯦꯟ ꯀꯝꯃ꯭ꯌꯨꯅꯤꯇꯤꯁꯇ ꯅꯠꯇꯅ ꯖꯤꯑꯣꯒ꯭ꯔꯥꯐꯤꯀꯦꯜ ꯌꯦꯡꯕ ꯌꯦꯡꯉꯁꯨ ꯑꯣꯔꯒꯥꯅꯤꯛ ꯑꯣꯏꯅ ꯂꯩꯔꯤꯕ ꯏꯔꯝꯗꯝꯁꯤꯗ ꯃꯈꯣꯏꯅ ꯁꯦꯒꯥꯏꯒꯦꯅ ꯇꯧꯔꯛꯏꯕ ꯄꯣꯂꯤꯇꯤꯛꯁꯁꯤꯗ ꯁꯞꯄꯣꯔꯠ ꯇꯧꯁꯟꯕꯒꯤ ꯇꯥꯏꯞꯇ ꯕꯐꯔ ꯖꯣꯟ ꯀꯥꯏꯅ ꯅꯣꯔꯃꯦꯂꯥꯏꯁ ꯇꯧꯔꯒ ꯊꯝꯂꯤꯕꯁꯦ, ꯃꯁꯤ ꯑꯩꯈꯣꯏ ꯊꯨꯒꯥꯏꯕ ꯑꯃ ꯆꯪꯉꯤ, which is free ꯃꯨꯚꯃꯦꯟꯒꯤ ꯀ꯭ꯋꯦꯁꯟꯒ ꯆꯞ ꯃꯥꯟꯅꯕ ꯄꯣꯠꯅꯤ꯫ ꯑꯁꯦ ꯇꯣꯉꯥꯟ ꯇꯣꯉꯥꯟꯕ ꯋꯥ ꯅꯠꯇꯦꯕ ꯃꯁꯤ꯫ ꯑꯗꯨꯅ ꯃꯁꯤꯒꯤ ꯏꯁꯨꯁꯤꯃ ꯌꯥꯝꯅ ꯀ꯭ꯔꯤꯇꯤꯀꯦꯜ ꯑꯣꯏꯕ ꯄꯣꯠꯅꯤ꯫ ꯍꯟꯗꯛ ꯑꯩꯒꯤ ꯃꯣꯠ ꯃꯇꯨꯡ ꯏꯟꯅ ꯑꯦꯅꯤ ꯑꯣꯄꯣꯔꯆꯨꯅꯤꯇꯤ ꯍꯦꯛ ꯐꯪꯉꯛꯄꯗ this will be raised in Parliament. And last, fourth issue. Fourth issue is about governance. ꯃꯇꯝ ꯑꯃꯗ ꯍꯥꯏꯖꯈꯤꯕ, ꯑꯩꯈꯣꯏꯅ ꯂꯦꯖꯤꯁꯂꯦꯇꯤꯚ ꯑꯣꯚꯔꯁꯥꯏꯠ ꯐꯪꯁꯟ ꯍꯥꯏꯁꯦ MP ꯑꯃꯁꯨꯡ MLAꯒꯤ ꯃꯊꯧ ꯑꯆꯧꯕ ꯑꯃꯅꯦꯕ, law making and legislative oversight. ꯂꯩꯉꯥꯛꯅ ꯇꯧꯕꯁꯤꯗ ꯑꯩꯈꯣꯏꯒꯤ ꯂꯣ ꯁꯦꯝꯕ ꯈꯣꯠꯄꯗꯨꯗ ꯅꯠꯇꯅ ꯁꯦꯀꯦꯟꯗ ꯂꯦꯖꯤꯁꯂꯦꯇꯤꯚ ꯑꯣꯚꯔꯁꯥꯏꯠ ꯐꯪꯁꯟ ꯍꯥꯏꯅ ꯑꯩꯅ ꯍꯥꯏꯖꯈꯤ꯫ ꯌꯦꯡꯁꯤꯟꯕ ꯑꯃ ꯆꯪꯉꯦꯕ, ꯇꯧꯔꯤꯁꯦ ꯀꯗꯥꯏꯗ ꯁꯣꯏꯕ꯭ꯔꯥ, ꯐꯠꯇ ꯍꯥꯎꯊꯤ ꯇꯧꯕ ꯌꯥꯎꯔꯤꯕ꯭ꯔꯥ, ꯃꯣꯏꯅ ꯇꯧꯔꯤꯁꯦ ꯆꯨꯝꯃꯤꯕ꯭ꯔꯥ, ꯂꯩꯉꯥꯛꯅ ꯇꯧꯔꯤꯁꯤꯒꯤ ꯌꯦꯡꯁꯤꯟꯕ, ꯑꯦꯛꯖꯤꯀ꯭ꯌꯨꯇꯤꯚꯅ ꯇꯧꯕꯗ ꯌꯦꯡꯁꯤꯟꯕꯁꯦ꯫ ꯑꯦꯛꯖꯤꯀ꯭ꯌꯨꯇꯤꯚ ꯍꯥꯏꯁꯦ ꯁꯔꯀꯥꯔ ꯄꯥꯏꯔꯤꯕ ꯃꯟꯇ꯭ꯔꯤ ꯀꯔꯤ ꯀꯔꯥꯁꯤꯗ ꯅꯠꯇꯅ ꯑꯣꯐꯤꯁꯤꯌꯦꯜꯁꯤꯡꯁꯤꯁꯨ ꯑꯦꯛꯖꯤꯀ꯭ꯌꯨꯇꯤꯚꯀꯤ ꯄꯥꯔꯠꯅꯤ꯫ ꯃꯈꯣꯏꯅ ꯇꯧꯔꯤꯕꯁꯤꯗ ꯁꯣꯏꯕ ꯈꯣꯠꯄꯁꯦ ꯌꯦꯡꯁꯤꯟꯕꯒꯤ ꯐꯪꯁꯟꯁꯦ ꯑꯩꯈꯣꯏ MP ꯑꯃꯁꯨꯡ MLAꯗ ꯄꯤꯕ ꯏꯊꯧꯗꯥꯡ ꯑꯃꯅꯦꯕ, ꯂꯦꯖꯤꯁꯂꯦꯇꯤꯚ ꯑꯣꯚꯔꯁꯥꯏꯠ ꯐꯪꯁꯟ꯫ ꯃꯁꯤꯒ ꯁꯥꯒꯣꯟꯅꯕ ꯄꯣꯠꯅꯤ ꯑꯩꯈꯣꯏꯅ ꯀ꯭ꯋꯦꯁꯆꯟ ꯍꯪꯉꯤꯁꯦ ꯄꯥꯔꯂꯥꯃꯦꯟꯗ꯫ ꯑꯗꯨ ꯇꯧꯈ꯭ꯔꯕ, ꯑꯗꯨ ꯀꯩꯗꯧꯕꯩ ꯇꯧꯔꯤꯅꯣ ꯍꯥꯏꯁꯦ, ꯑꯗꯨꯒꯤ ꯌꯦꯡꯁꯤꯟꯕꯒꯤ ꯏꯊꯧꯗꯨꯒꯤ ꯄꯥꯡꯊꯣꯛꯄ ꯄꯣꯠ ꯑꯃꯅꯤ꯫ ꯃꯁꯤ ꯑꯣꯚꯔꯁꯥꯏꯠ ꯐꯪꯁꯟꯁꯤꯒ ꯁꯥꯒꯣꯟꯅꯕ ꯑꯦꯛꯖꯤꯀ꯭ꯌꯨꯇꯤꯚꯅ ꯇꯧꯔꯤꯕ, ꯁ꯭ꯋꯥꯏꯒꯤ ꯕ꯭ꯌꯨꯔꯣꯀ꯭ꯔꯦꯠ, ꯏꯟꯖꯤꯅꯤꯌꯥꯔꯅꯤ ꯈꯪꯗꯦ, ꯑꯗꯒꯤ ꯑꯣꯐꯤꯁꯤꯌꯦꯜꯁꯤꯡꯁꯤꯅ ꯇꯧꯔꯤꯁꯦ ꯆꯨꯝꯃꯤꯕ꯭ꯔꯥ ꯆꯨꯝꯗꯕ꯭ꯔꯥ ꯌꯦꯡꯁꯤꯟꯕꯁꯤꯁꯨ ꯑꯗꯨꯒꯤ ꯑꯣꯚꯔꯁꯥꯏꯠ ꯐꯪꯁꯟ꯫ ꯑꯗꯨꯅ ꯉꯁꯤ ꯂꯩꯔꯤꯕ ꯚꯥꯔꯠꯀꯤ ꯀꯣꯟꯁꯇꯤꯇ꯭ꯌꯨꯁꯟꯒꯤ ꯃꯈꯥꯁꯤꯗ District Development and Monitoring DISHA Committeeꯅ ꯂꯩꯔꯤꯁꯦ ꯄꯕ꯭ꯂꯤꯛꯇꯐꯥꯎ ꯖꯦꯅꯔꯦꯜꯂꯤ ꯑꯋꯦꯔ ꯑꯣꯏꯗꯦ꯫ ꯑꯩꯅ ꯐ꯭ꯔꯦꯡꯛꯂꯤ ꯍꯥꯏꯖꯔꯤꯁꯦ, ꯚꯣꯠ ꯀꯥꯗ꯭ꯔꯤꯉꯩ ꯃꯃꯥꯡꯗ ꯑꯩ ꯈꯪꯗꯦꯕ꯫ ꯑꯩ ꯃꯁꯤ ꯋꯥꯟ ꯄꯥꯋꯔꯅꯦꯕ, authority and function of the MP ꯑꯣꯏꯔꯤꯕꯁꯦ ꯀꯩꯅꯣꯗ, ꯍꯥꯏꯔꯤꯕ ꯀꯃꯤꯇꯤꯁꯦ ꯑꯩꯒꯤ ꯀꯣꯟꯁꯇꯤꯇ꯭ꯌꯨꯑꯦꯟꯁꯤ ꯃꯅꯨꯡꯗ ꯂꯩꯕ ꯗꯤꯁꯇ꯭ꯔꯤꯛ ꯑꯍꯨꯝꯁꯤꯒꯤ ꯆꯤꯌꯔꯃꯦꯟꯁꯦ ꯑꯩꯅ ꯑꯣꯏ꯫ ꯏꯟꯅꯔꯒꯤ ꯄꯥꯔꯂꯥꯃꯦꯟꯠꯀꯤ MPꯁꯤꯅ ꯑꯣꯏ꯫ ꯗꯤꯁꯥ ꯀꯃꯤꯇꯤ ꯍꯥꯏꯁꯦ, District Development and Monitoring Committee꯫ ꯁꯤꯗꯩꯁꯤꯗ ꯁꯦꯟꯇ꯭ꯔꯦꯜꯂꯤ ꯁ꯭ꯄꯣꯟꯁꯔ ꯄ꯭ꯔꯣꯒ꯭ꯔꯥꯝ ꯃꯌꯥꯝ ꯑꯃ ꯊꯥꯗꯔꯛꯈꯤꯕ, ꯖꯔꯃꯟ ꯀꯔꯣꯔ ꯀꯔꯣꯔꯒꯤ ꯊꯥꯗꯔꯤꯕ ꯄꯣꯠꯁꯦ ꯐꯖꯅ ꯁꯤꯖꯤꯟꯅꯔꯤꯕ꯭ꯔꯥ, ꯐꯖꯅ ꯇꯧꯔꯤꯕ꯭ꯔꯥ ꯍꯥꯏꯁꯦ ꯌꯦꯡꯁꯤꯟꯅꯕ ꯁꯦꯝꯕ ꯀꯃꯤꯇꯤꯅꯦꯕ ꯃꯁꯦ, ꯑꯣꯜ ꯑꯣꯚꯔ ꯏꯟꯗꯤꯌꯥ꯫ ꯑꯗꯨꯒ ꯃꯥꯏ ꯃꯥꯏꯒꯤ ꯀꯣꯟꯁꯇꯤꯇ꯭ꯌꯨꯑꯦꯟꯁꯤꯗꯨꯗ ꯂꯩꯔꯤꯕ ꯗꯤꯁꯇ꯭ꯔꯤꯛꯁꯤꯡꯗꯨꯗ MPꯅ ꯆꯤꯌꯔꯃꯦꯟ ꯑꯣꯏ꯫ ꯆꯍꯤ ꯑꯃꯗ ꯃꯁꯦ ꯔꯐꯂꯤ ꯃꯔꯤꯔꯛ ꯄꯥꯡꯊꯣꯛ ꯍꯥꯏ꯫ MP ꯃꯁꯥꯅ ꯄꯥꯝꯃꯒꯗꯤ ꯑꯗꯩ ꯍꯦꯜꯂꯁꯨ ꯌꯥꯏ꯫ ꯀꯔꯤ ꯀꯔꯤ ꯇꯧꯔꯤꯁꯤꯗ ꯑꯩꯈꯣꯏꯒꯤ ꯗꯤꯁꯇ꯭ꯔꯤꯛ ꯂꯦꯚꯦꯜ ꯑꯣꯐꯤꯁꯔ, DLO, district level ꯃꯦꯗꯤꯀꯦꯜꯒꯤꯅ CMO, Chief Medical Officer of the district, ꯁꯨꯃꯥꯏꯅ ꯁꯔꯀꯥꯔꯒꯤ ꯂꯩꯕ ꯕꯤꯚꯥꯒ, ꯃꯟꯇ꯭ꯔꯤꯒꯤ ꯑꯩꯈꯣꯏꯒꯤ ꯗꯤꯄꯥꯔꯠꯃꯦꯟ ꯃꯌꯥꯝꯁꯤꯒꯤ ꯗꯤꯁꯇ꯭ꯔꯤꯛꯀꯤ ꯃꯀꯣꯛ ꯃꯀꯣꯛꯇꯨꯅ ꯄ꯭ꯔꯖꯦꯟꯇꯦꯁꯟ ꯄꯤꯌꯦꯕ ꯃꯤꯇꯤꯡꯁꯤꯗ꯫ ꯁꯤ ꯇꯧꯔꯦ, ꯁꯤ ꯇꯧꯔꯦ, ꯁꯤ ꯄꯩꯁꯥꯕꯨ ꯊꯥꯗꯔꯛꯏ, ꯁꯤ ꯇꯧꯔꯦ, ꯁꯤ ꯇꯧꯔꯦꯅ ꯄꯤꯕꯁꯤ ꯂꯣꯏꯔꯀꯥꯟꯗ ꯑꯩꯈꯣꯏ ꯀꯃꯤꯇꯤꯁꯤ DCꯅ ꯃꯦꯝꯕꯔ ꯁꯦꯀ꯭ꯔꯦꯇꯔꯤ ꯑꯣꯏꯗꯣꯏꯅꯤ, ꯑꯗꯨꯒ ꯆꯤꯌꯔꯃꯦꯟꯅ ꯑꯩꯈꯣꯏꯒꯤ MPꯁꯤꯅ ꯑꯣꯏꯗꯣꯏꯅꯤ꯫ ꯁꯤꯒꯤ ꯇꯧꯔꯛꯄꯁꯤꯗ ꯊꯕꯛ ꯐꯖꯅ ꯇꯧꯔꯝꯕ ꯗꯦꯗꯤꯀꯦꯇꯦꯠ ꯑꯣꯏꯕ ꯑꯣꯐꯤꯁꯔ ꯌꯥꯎꯏ, ꯐꯖꯅ ꯄꯥꯡꯊꯣꯛꯄꯀꯣ꯫ ꯌꯥꯝꯈ꯭ꯔꯕ ꯀꯩꯅꯣꯅꯤ, ꯁ꯭ꯀꯤꯝꯅꯤ, 43ꯃꯨꯛꯅꯤ꯫ ꯅꯦꯁꯅꯦꯜ ꯀꯩꯅꯣ ꯔꯨꯔꯦꯜꯒꯤ ꯁ꯭ꯀꯤꯜꯒꯤ, ꯑꯗꯒꯤ ꯖꯜ ꯖꯤꯕꯟ ꯃꯤꯁꯟ, ꯏꯁꯤꯡꯒꯤ ꯃꯔꯦꯛ, ꯑꯗꯒꯤ ꯄ꯭ꯔꯥꯏꯝ ꯃꯤꯅꯤꯁꯇꯔ ꯒ꯭ꯔꯥꯃꯤꯟ ꯁꯣꯔꯣꯛ ꯌꯣꯖꯅꯥ ꯍꯥꯏꯅ ꯂꯝꯕꯤ ꯊꯥꯕꯒꯤ ꯀꯔꯤꯒꯤ ꯃꯌꯥꯝꯁꯤ ꯌꯦꯡꯁꯤꯟꯕꯗ ꯑꯩꯈꯣꯏꯅꯗꯤ ꯌꯥꯝ ꯐꯦꯃꯤꯂꯤꯌꯔ ꯑꯣꯏꯕ꯫ ꯁꯤꯒꯤ ꯊꯕꯛꯁꯤꯗꯤ ꯃꯌꯥꯝꯅ ꯍꯦꯛ ꯍꯥꯏꯗꯣꯏꯅꯤ, ꯑꯃꯔꯣꯝꯗ ꯆꯧꯀꯤꯗꯥꯔꯒꯨꯝꯕꯅꯦꯕ꯫ ꯑꯩꯅ ꯆꯧꯀꯤꯗꯥꯔ, ꯂꯦꯖꯤꯁꯂꯦꯇꯤꯚ ꯑꯣꯚꯔꯁꯥꯏꯠ ꯐꯪꯁꯟ ꯍꯥꯏꯁꯦ ꯃꯩꯇꯩꯂꯣꯟꯗ ꯑꯩꯅ ꯍꯥꯏꯐꯦꯠ ꯒ꯭ꯌꯥꯟ ꯇꯥꯅꯅꯕ ꯃꯌꯥꯝꯗꯨ ꯃꯦꯇꯥꯐꯣꯔꯤꯀꯦꯂꯤ ꯂꯦꯖꯤꯁꯂꯦꯇꯤꯚ ꯑꯣꯚꯔꯁꯥꯏꯠ ꯐꯪꯁꯟ ꯍꯥꯏꯅ ꯏꯪꯂꯤꯁꯇ ꯍꯥꯏꯔꯗꯤ ꯉꯥꯎꯔꯅꯤ꯫ ꯈꯔ ꯀꯥꯡꯕꯨ ꯑꯃꯅ ꯑꯩꯈꯣꯏꯅ, ꯑꯩꯉꯣꯟꯗꯁꯨ ꯍꯥꯟꯅꯗꯩ ꯏꯪꯂꯤꯁ ꯉꯥꯡꯉꯤ ꯉꯥꯡꯉꯤ ꯉꯥꯡꯁꯟ ꯂꯩꯔꯕꯅꯤꯅꯀꯣ꯫ ꯑꯗꯨꯅ ꯑꯩꯅ ꯑꯩꯈꯣꯏ ꯇꯧꯗꯣꯏꯁꯦ ꯆꯧꯀꯤꯗꯥꯔꯅꯤ, ꯆꯧꯀꯤꯗꯥꯔ ꯑꯣꯏꯒꯦ ꯍꯥꯏꯕꯗꯨꯅꯤ ꯍꯥꯏꯕꯅꯤ꯫ ꯑꯗꯨꯅ ꯀꯥꯡꯕꯨ ꯑꯃꯅ ꯀꯔꯤ ꯑꯃꯅ ꯆꯧꯀꯤꯗꯥꯔ ꯑꯣꯏꯔꯒ ꯍꯟꯖꯜꯂꯛꯑꯕ ꯀꯥꯏꯅ꯫ It's part of the legislative oversight. ꯆꯧꯀꯤꯗꯥꯔꯒꯤ ꯊꯕꯛꯅꯤ ꯄꯥꯔꯂꯥꯃꯦꯟꯠꯀꯤ ꯐ꯭ꯂꯣꯔꯗ ꯀꯣꯏꯁꯟ ꯍꯪꯉꯤꯗꯨꯁꯨ꯫ ꯅꯣꯏ ꯑꯗꯨ ꯇꯧꯈ꯭ꯔꯕ, ꯀꯩꯗꯧꯕꯩ ꯇꯧꯗꯦ ꯍꯥꯏꯁꯦ ꯌꯦꯡꯁꯤꯟꯕꯗꯨꯅꯦꯕ, ꯄꯥꯅꯔꯤꯅꯦꯕ ꯑꯁꯣꯏ ꯑꯉꯥꯝꯗ꯫ ꯑꯗꯨꯃꯥꯏꯅ ꯗꯤꯁꯥ ꯀꯃꯤꯇꯤꯒꯤ ꯆꯤꯌꯔꯃꯦꯟ ꯑꯣꯏꯍꯜꯂꯛꯏꯁꯤꯁꯨ ꯑꯗꯨꯒꯤ ꯁꯦꯝ ꯐꯪꯁꯟꯗꯨ ꯇꯧꯅꯅꯕꯅꯦꯕ꯫ All the MPs are the, ꯂꯣꯛ ꯁꯚꯥꯒꯤ MPꯁꯤꯡꯗꯤ all chairman of their respective district, my constituency ꯃꯈꯥ ꯂꯩꯁꯤ꯫ ꯑꯩꯅ ꯀꯣ ꯆꯤꯌꯔꯃꯦꯟ ꯑꯣꯏ ꯊꯧꯕꯥꯜꯗꯅ ꯑꯩꯈꯣꯏꯒꯤ ꯑꯥꯎꯇꯔꯒ ꯀꯩꯅꯣꯒ ꯌꯥꯅꯕꯅꯦ꯫ ꯑꯩꯈꯣꯏꯒꯤ ꯑꯣꯅꯔꯦꯕꯜ MP ꯑꯜꯐ꯭ꯔꯦꯗꯀ ꯑꯩꯒꯅ ꯀꯣ ꯆꯤꯌꯔ ꯑꯣꯏꯌꯦꯕ ꯊꯧꯕꯥꯜꯗꯗꯤ꯫ ꯑꯗꯨ ꯏꯝꯐꯥꯜ ꯏꯁ, ꯏꯝꯐꯥꯜ ꯋꯦꯁ ꯑꯦꯟ ꯕꯤꯁꯅꯨꯄꯨꯔꯗꯤ ꯑꯩꯅ ꯆꯤꯌꯔ ꯑꯣꯏ꯫ ꯁꯤꯒꯤ ꯃꯤꯇꯤꯡꯁꯦ ꯄꯥꯡꯊꯣꯛꯑꯦ꯫ I am trying my best to hold it every regularly, quarterly, ꯊꯥ 3 ꯑꯗꯨꯒ ꯑꯩꯅ ꯔꯤꯄꯣꯔꯠꯁꯦ ꯁꯕꯃꯤꯠ ꯇꯧꯗꯣꯏꯅꯦ ꯑꯩꯅ ꯁꯣꯏꯗꯅ꯫ ꯃꯁꯤ ꯇꯧꯕ ꯀꯥꯟꯗꯗ ꯒꯚꯔꯅꯦꯟꯁꯀꯤ ꯏꯁꯨꯗ ꯑꯁꯣꯏꯕ ꯌꯥꯝꯅ ꯂꯩꯌꯦꯕ ꯑꯩꯈꯣꯏ꯫ ꯃꯤꯌꯥꯝꯁꯨ ꯑꯩꯈꯣꯏ ꯃꯁꯤ ꯄꯕ꯭ꯂꯤꯛ ꯑꯋꯦꯔ ꯑꯣꯏꯕ ꯑꯃ ꯆꯪꯉꯦꯕ꯫ ꯂꯝꯕꯤ ꯀꯥꯏꯔꯤꯕ ꯈꯣꯠꯂꯤꯕ ꯃꯌꯥꯝ, ꯇꯣꯇꯤ ꯐꯪꯉꯤꯕ ꯐꯪꯉꯤ, ꯕꯦꯁꯤꯛꯅꯤ꯫ ꯏꯁꯤꯡ ꯐꯪꯕ ꯐꯪꯗꯕ, ꯂꯝꯕꯤ ꯊꯣꯡ ꯐꯕ ꯐꯠꯇꯕ, ꯍꯦꯜꯊꯀꯤꯗ ꯀꯔꯤ ꯂꯩꯒꯥꯏ? ꯃꯌꯥꯝ ꯈꯟꯕꯤꯌꯨ, ꯑꯩꯈꯣꯏꯒꯤ ꯂꯩꯄꯥꯛꯁꯦ ꯀꯌꯥꯝꯅ ꯁꯣꯛꯀꯦꯗ꯫ ꯒꯚꯔꯟꯃꯦꯟꯠꯀꯤ ꯍꯣꯁꯄꯤꯇꯥꯜ ꯂꯩꯁꯤꯗ ꯊꯥꯗꯔꯛꯏꯕ ꯄꯩꯁꯥ ꯃꯌꯥꯝ, ꯅꯦꯁꯅꯦꯜ ꯁ꯭ꯀꯤꯝ ꯊꯥꯗꯔꯛꯏꯕ ꯃꯌꯥꯝꯁꯤ ꯏꯝꯄ꯭ꯂꯤꯃꯦꯟꯠ ꯇꯧꯕ ꯐꯖꯅ ꯉꯝꯗꯕ ꯌꯥꯎꯋꯦ꯫ ꯀꯩꯅꯣꯗ ꯕꯦꯁꯤꯛ ꯏꯟꯐ꯭ꯔꯥꯁ꯭ꯇ꯭ꯔꯛꯆꯔꯁꯦ ꯑꯩꯈꯣꯏꯗ ꯂꯩꯇꯦꯕ, ꯃꯌꯥꯝ ꯎꯗꯕꯒꯤ ꯋꯥꯅꯦꯕ ꯁꯦ꯫ ꯗꯤꯁꯇ꯭ꯔꯤꯛ ꯑꯃꯗ ꯃꯃꯤꯡꯕꯨꯗꯤ ꯄꯟꯖꯔꯔꯣꯏ, PH, ꯑꯩꯈꯣꯏꯒꯤ primary health centre, community health centre, ꯃꯣꯏ 12ꯃꯨꯛ ꯂꯩꯕꯁꯤ ꯃꯅꯨꯡꯗ ꯗꯤꯁꯇ꯭ꯔꯤꯛ ꯍꯣꯁꯄꯤꯇꯥꯜꯒ ꯌꯥꯎꯔꯀꯥꯟꯗ, ꯌꯦꯡꯅꯔꯀꯥꯟꯗ ꯑꯜꯇ꯭ꯔꯥꯁꯥꯎꯟ ꯑꯃꯈꯛꯇꯪ ꯂꯩꯒꯥꯏꯁꯤꯕꯨ ꯇꯥꯕꯗ ꯀꯔꯤ ꯈꯟꯒꯦꯕ? ꯀꯦꯄꯤꯇꯦꯜ ꯏꯝꯐꯥꯜꯁꯤꯒꯤ ꯗꯤꯁꯇ꯭ꯔꯤꯛ ꯑꯃꯅꯦꯕ ꯑꯩꯈꯣꯏꯗ꯫ ꯑꯩꯗ ꯑꯜꯇ꯭ꯔꯥꯁꯥꯎꯟ ꯃꯦꯁꯤꯟ ꯑꯃꯗꯤ ꯍꯦꯟꯅ ꯂꯩꯇꯦꯒꯨꯝꯕ ꯍꯣꯁꯄꯤꯇꯥꯜ ꯃꯌꯥꯝꯁꯦ꯫ How do you run a hospital? Doctor ꯃꯁꯤꯡ ꯁꯨꯗꯦ, ꯅꯔꯁ ꯁ꯭ꯇꯥꯐ ꯑꯃ ꯅꯍꯥꯟꯒꯤ ꯑꯩꯈꯣꯏꯅ ꯐꯧꯆꯣꯏ ꯈꯥꯏ ꯆꯠꯂꯨꯕꯁꯨ ꯅꯔꯁꯁꯤꯡꯒꯁꯦ ꯑꯟꯗꯔ ꯁ꯭ꯇꯥꯐ, ꯚꯦꯀꯦꯟ ꯄꯣꯁ 50%ꯃꯨꯛ ꯂꯩꯔꯝꯒꯗꯧ ꯃꯥꯜꯂꯦ ꯍꯥꯏ ꯃꯣꯏꯅ ꯑꯩ ꯋꯥꯔꯤ ꯁꯥꯕꯗ꯫ ꯁꯨꯃꯥꯏꯅ ꯒꯚꯔꯅꯦꯟꯁ ꯑꯗꯨ ꯊꯥꯗꯔꯛꯏꯕ ꯃꯌꯥꯝꯗꯨ ꯁ꯭ꯇꯥꯐꯇꯣ ꯐꯖꯅ ꯂꯩꯇ꯭ꯔꯒꯗꯤ ꯍꯧꯖꯤꯛꯀꯤ ꯂꯩꯔꯤꯕ ꯍꯣꯁꯄꯤꯇꯥꯜꯒꯤ ꯐꯤꯕꯝꯁꯤꯗ ꯅꯦꯁꯅꯦꯜ ꯁ꯭ꯀꯤꯝꯅꯦ ꯊꯥꯗꯔꯤ ꯃꯌꯥꯝꯁꯦ ꯀꯔꯤ ꯀꯥꯟꯅꯗꯣꯏꯅꯣ? ꯐꯖꯅ ꯁ꯭ꯇꯥꯐ ꯇꯧꯗꯦ꯫ ꯁ꯭ꯀꯨꯜ, ꯉꯔꯥꯡꯁꯨ ꯒꯚꯔꯟꯃꯦꯟꯠꯀꯤ ꯁ꯭ꯀꯨꯜ ꯌꯥꯝꯅ ꯑꯦꯟꯀꯔꯦꯖꯤꯡ ꯑꯣꯏꯕ ꯄꯣꯠꯁꯤꯗ ꯑꯃꯨꯛ ꯑꯩꯅ ꯎꯏ, ꯃꯅꯨꯡꯗ ꯍꯥꯠꯅꯕ ꯍꯣꯠꯅꯕ ꯃꯥꯟꯕ꯫ ꯑꯩꯈꯣꯏꯒꯤ ꯑꯦꯖꯨꯀꯦꯁꯟꯒꯤꯁꯨ ꯁ꯭ꯀꯤꯝ ꯃꯌꯥꯝ ꯊꯥꯗꯔꯛꯏꯅꯦꯕ꯫ ꯋꯦꯔꯦꯁ ꯑꯣꯖꯥ ꯆꯍꯤ ꯑꯃ ꯍꯦꯟꯅ ꯇꯣꯂꯣꯞ ꯄꯤꯗ ꯂꯩ ꯀꯥꯏꯅ ꯒ꯭ꯔꯨꯞ ꯂꯩꯔꯝꯃꯦ, ꯑꯗꯨꯁꯨ ꯑꯃꯅꯤ ꯅꯠꯇꯕ꯫ ꯁꯥꯇ꯭ꯔꯁꯨ ꯀ꯭ꯔꯤꯛ ꯀ꯭ꯔꯤꯛ IDP children ꯃꯌꯥꯝꯁꯨ ꯇꯝꯃꯦꯕ, ꯐꯖꯅ ꯐꯪꯁꯅꯤꯡ ꯇꯧꯕ ꯁ꯭ꯀꯨꯜꯅꯤ ꯁꯤꯒꯤ ꯃꯣꯏꯔꯥꯡꯒꯤ multipurpose school. I was so impressed. Government ꯁ꯭ꯀꯨꯜꯗ ꯁꯥꯇ꯭ꯔ ꯇꯔꯪ ꯇꯔꯪ ꯂꯩꯕ ꯅꯠꯇꯦꯕ, ꯀ꯭ꯔꯤꯛ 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 ꯏꯟꯅꯅ ꯂꯩꯍꯧꯋꯦꯕ꯫ ꯑꯗꯨꯒ 1948 ꯑꯩꯈꯣꯏꯒꯤ ꯃꯅꯤꯄꯨꯔꯒꯤ ꯑꯦꯁꯦꯝꯕ꯭ꯂꯤ ꯂꯩꯕ ꯆꯍꯤꯗꯣ, ꯑꯗꯨꯗ ꯂꯤꯡꯈꯠꯈꯤꯕ ꯄꯣꯠꯅꯦꯕ꯫ ꯆꯞ ꯃꯥꯟꯅꯅ ꯑꯩꯈꯣꯏꯒꯤ ꯃꯣꯗꯔꯟ ꯃꯅꯤꯄꯨꯔ ꯍꯧꯔꯛꯄꯒꯤꯗ, ꯃꯇꯝꯗꯨ ꯈꯨꯡꯒꯪ ꯍꯥꯏꯔꯦ, ꯂꯋꯥꯏ ꯍꯥꯏꯒꯦꯔꯥ, ꯑꯗꯩꯗ ꯍꯤꯡꯒꯠꯂꯝꯕ, ꯂꯤꯡꯈꯠꯂꯝꯕ ꯁ꯭ꯀꯨꯜꯅꯤ꯫ ꯉꯁꯤ ꯐꯥꯎꯕ ꯐꯪꯁꯅꯤꯡ ꯇꯧꯋꯦꯁꯦ ꯇꯥꯕꯗ ꯌꯥꯝ ꯅꯨꯡꯉꯥꯏꯖꯩꯕꯀꯣ꯫ ꯑꯗꯨꯕꯨ ꯂꯨꯔꯤꯗꯤ ꯃꯥꯒꯤ ꯂꯩꯔꯝꯃꯤꯕ ꯁ꯭ꯇ꯭ꯔꯛꯆꯔꯁꯤ꯫ ꯑꯣꯖꯥ ꯑꯃ ꯌꯥꯎꯋꯦ ꯋꯥꯔꯤ ꯁꯥꯟꯅꯕꯗ, ꯔꯤꯇꯥꯌꯔ ꯇꯧꯗꯣꯔꯦ, ꯀꯨꯏꯗ꯭ꯔꯦ, ꯊꯥ ꯑꯃꯨꯛꯇ ꯉꯥꯏ ꯃꯥꯜꯂꯦ꯫ ꯃꯥꯅ ꯁꯥꯇ꯭ꯔꯤ ꯑꯣꯏꯔꯤꯉꯩꯗ ꯂꯩꯕ ꯁ꯭ꯇ꯭ꯔꯛꯆꯔꯗꯨꯅꯤ ꯍꯧꯖꯤꯛ ꯂꯩꯁꯦ ꯍꯥꯏꯔꯤ꯫ ꯑꯩꯈꯣꯏꯅ ꯇꯧꯔꯤꯁꯤ ꯀꯔꯤꯅꯣ? ꯑꯁꯤ ꯒꯚꯔꯟꯃꯦꯟ ꯁ꯭ꯀꯨꯜꯁꯦ ꯅꯪꯅ ꯍꯥꯠꯇꯣꯔꯤꯕ꯭ꯔꯥ? ꯑꯣꯖꯥꯁꯦ ꯂꯧꯗꯦ꯫ ꯀꯩꯅꯣꯗ, ꯑꯣꯖꯥꯁꯤꯡꯁꯦ ꯅꯨꯡꯁꯤꯕꯁꯨ ꯍꯥꯏꯔꯤ, ꯑꯣꯖꯥꯁꯤꯡꯗꯣ ꯁꯤ ꯍꯥꯏꯅ ꯑꯃꯨꯛ ꯚꯤꯟꯗꯤꯛꯇꯤꯚ ꯑꯣꯏꯗꯅꯒ ꯃꯣꯏꯗꯒ ꯑꯃꯨꯛ ꯅꯣꯏ ꯀꯩꯗꯧ ꯉꯥꯡꯉꯤꯅꯣ? ꯑꯩꯈꯣꯏ ꯇꯧꯗꯧ ꯃꯥꯜꯂꯦ ꯑꯩꯈꯣꯏ ꯀꯥꯡꯕꯨꯁꯦ꯫ ꯑꯁꯣꯏꯕ ꯉꯁꯥꯏ ꯆꯧꯀꯤꯗꯥꯔꯒꯤ ꯊꯕꯛꯇꯨꯅꯦ ꯃꯥꯏꯁꯦ꯫ ꯑꯩꯈꯣꯏꯁꯦ ꯑꯍꯥꯟꯕ ꯃꯤꯇꯤꯡꯗ ꯄꯨꯊꯣꯔꯛꯑꯦꯕ ꯁꯤꯁꯦ, ꯑꯩ ꯊꯥꯖꯗꯦꯕ꯫ ꯕꯤꯜꯗꯤꯡ ꯅꯣꯝꯃꯦ꯫ ꯑꯗꯨꯛ ꯇꯧꯅ ꯏꯟꯚꯦꯁ ꯇꯧꯔꯒ ꯁꯥꯕ ꯕꯤꯜꯗꯤꯡꯗꯨꯗ ꯁꯥꯇ꯭ꯔ ꯂꯥꯏꯔꯤꯛ ꯇꯝꯗꯦ, ꯑꯣꯜ ꯁ꯭ꯇ꯭ꯔꯛꯆꯔ ꯁꯥ ꯂꯩ ꯀꯩꯅꯣꯒ, ꯅꯣꯡꯂꯩ ꯅꯨꯡꯁꯤꯠ ꯈꯤꯇꯪ ꯇꯧꯕꯗ ꯆꯦꯛꯅ ꯁꯥꯕ ꯕꯤꯜꯗꯤꯡꯅ ꯅꯣꯝꯃꯛꯑꯦ ꯍꯥꯏꯁꯦ꯫ ꯑꯗꯒꯤ ꯅꯪꯒꯤ RCC ꯐꯨꯔꯤꯕ RCCꯅ ꯍꯩꯔꯝꯕꯗꯨꯗ ꯏꯁꯤꯡ ꯅꯨꯡꯁꯦ ꯌꯨꯔꯛꯏꯅꯦꯕ꯫ ꯑꯗꯨ ꯍꯧꯖꯤꯛ ꯑꯗꯨꯒꯤ ꯃꯊꯛꯇ ꯑꯃꯨꯛ ꯁꯨꯃꯥꯏꯅ ꯖꯤꯡꯒ ꯐꯨꯠ 2 ꯊꯥꯡꯒꯠꯂꯒ ꯖꯤꯡꯒ ꯂꯣꯏ ꯀꯨꯞꯁꯜꯂ ꯊꯝꯃꯦꯕ꯫ ꯑꯗꯨꯐꯥꯎꯗ ꯃꯅꯨꯡꯗ ꯅꯣꯝꯃꯕꯅꯤꯅ ꯑꯉꯥꯡꯁꯤꯡꯅ ꯐꯝꯕꯗꯨ ꯔꯤꯁꯛ ꯂꯩꯔꯦꯅ ꯇꯧꯗ꯭ꯔꯦꯕ ꯁꯦ꯫ ꯑꯁꯤꯒꯨꯝꯕꯁꯦ ꯑꯩꯈꯣꯏ ꯌꯦꯡꯁꯤꯟꯕ ꯍꯥꯏꯁꯤꯅꯦꯕ, how the executive is functioning꯫ Education ꯗꯤꯄꯥꯔꯠꯃꯦꯟꯅ ꯑꯣꯖꯥꯗ ꯇꯣꯂꯣꯞ ꯄꯤꯗ꯭ꯔꯤꯁꯤꯅ ꯀꯩꯒꯤꯅꯣ? ꯑꯗꯩ ꯃꯦꯗꯤꯀꯦꯜ ꯗꯤꯄꯥꯔꯠꯃꯦꯟꯗ ꯏꯀ꯭ꯋꯤꯞꯃꯦꯟ ꯋꯥꯠꯂꯛꯏꯕ, ꯁ꯭ꯇꯥꯐ ꯋꯥꯠꯂꯛꯏꯁꯤꯅ ꯀꯩꯒꯤꯅꯣꯁꯦ? ꯄꯣꯂꯤꯁꯤ ꯑꯃ ꯆꯪꯉꯦꯕ, ꯑꯗꯨꯅꯦꯕ ꯂꯩꯉꯥꯛ ꯍꯥꯏꯁꯦ꯫ ꯃꯥꯒꯤ ꯄꯣꯂꯤꯁꯤ ꯑꯃ ꯆꯪꯉꯀꯥꯟꯗ ꯑꯗꯨꯒꯤ ꯑꯦꯗꯃꯤꯅꯤꯁꯇ꯭ꯔꯦꯁꯟ ꯇꯧꯅꯕ ꯂꯩꯕ ꯕꯤꯚꯥꯒ ꯉꯥꯛꯇꯅꯦꯕ꯫ Medical department, education department, commissioner, IAS officer, ꯑꯗꯨ ꯑꯗꯥꯅ ꯂꯩꯔꯤꯕ, ꯑꯗꯨ ꯃꯣꯏ ꯃꯊꯛꯇ ꯂꯩꯕ ꯄꯣꯂꯤꯇꯤꯀꯦꯜ ꯑꯦꯛꯖꯤꯀ꯭ꯌꯨꯇꯤꯚ ꯑꯣꯏꯔꯤꯕ Minister of Education, Minister of Health ꯑꯩꯅ ꯂꯩ ꯃꯌꯥꯝꯁꯦ, ꯃꯣꯏꯅ ꯇꯧꯒꯗꯕ ꯄꯣꯠꯅꯦꯕ ꯁꯤ꯫ ꯁꯤꯒꯤ ꯑꯁꯣꯏꯕ ꯒꯚꯔꯅꯦꯟꯁ ꯌꯥꯝꯅ ꯊꯦꯡꯅꯩ ꯃꯅꯤꯄꯨꯔꯗ꯫ ꯐꯤꯕꯝ ꯌꯥꯝ ꯊꯤꯅ ꯁꯣꯛꯄꯅꯤ꯫ ꯃꯁꯤ ꯑꯩꯅ ꯃꯦꯗꯤꯌꯥ ꯏꯆꯤꯜ ꯏꯅꯥꯎꯁꯤꯡꯗ ꯑꯃꯨꯛ ꯑꯄꯤꯜ ꯇꯧꯖꯒꯦ꯫ ꯔꯦꯒꯨꯂꯔꯂꯤ ꯃꯁꯤ ꯄꯤꯄꯜꯒꯤ ꯃꯃꯥꯡꯗ ꯄꯨꯊꯣꯛꯄ ꯑꯃ ꯆꯪꯉꯦꯕ꯫ ꯀꯩꯅꯣꯗꯅꯦ, ꯍꯥꯏꯅꯕ ꯑꯃ ꯂꯩꯕꯅꯤ, "If it is not reported, it doesn't exist." ꯑꯩꯈꯣꯏ ꯐꯦꯃꯤꯅꯤꯁ ꯃꯨꯚꯃꯦꯟꯗꯁꯨ ꯍꯥꯏꯅ, "You speak, otherwise you will be spoken about. If you don't speak, you are silent." Voice ꯇꯥꯗꯕꯅꯤ꯫ ꯄꯥꯔꯂꯤꯌꯥꯃꯦꯟꯗ ꯑꯩꯈꯣꯏꯒꯤ ꯚꯣꯏꯁ ꯇꯥꯔꯝ ꯄꯣꯟꯇꯦ ꯍꯥꯟꯅ ꯐꯖꯅ꯫ ꯃꯤ ꯑꯃ ꯑꯅꯤꯒꯤ ꯋꯥ ꯅꯠꯇꯦꯕ ꯁꯤꯗꯤ꯫ Every MP is same. ꯑꯗꯨꯅ ꯑꯩꯈꯣꯏꯒꯤ ꯚꯣꯏꯁ ꯇꯥꯍꯟꯕ ꯁꯨꯃꯥꯏꯅ ꯑꯩꯈꯣꯏꯒꯤ ꯃꯦꯗꯤꯌꯥ ꯏꯆꯤꯜ ꯏꯅꯥꯎꯁꯨ ꯑꯩꯅ ꯍꯥꯏꯖꯔꯤꯕ ꯃꯌꯥꯝꯁꯦ ꯑꯁꯤ ꯈꯤꯇꯪ ꯑꯃꯨꯛꯇ ꯌꯦꯡꯕꯤꯌꯨ꯫ ꯂꯩꯔꯤꯕ ꯐꯤꯕꯝꯁꯦ ꯀꯩꯅꯣ? ꯃꯦꯗꯤꯀꯦꯜ ꯗꯤꯄꯥꯔꯠꯃꯦꯟꯁꯦ ꯆꯪꯉ ꯆꯪꯉ ꯌꯦꯡꯕꯤꯌꯨ꯫ Ask the executive. ꯑꯩꯈꯣꯏꯒꯤ ꯐꯣꯔꯠ ꯁ꯭ꯇꯦꯠ ꯍꯥꯏꯔꯤꯁꯨ ꯃꯦꯗꯤꯌꯥꯁꯤꯁꯨ ꯉꯁꯥꯏꯒꯤ ꯌꯦꯡꯁꯤꯟꯕꯗꯨꯒꯤ ꯑꯩꯈꯣꯏꯒ ꯇꯧꯃꯤꯟꯅꯗꯣꯏꯅꯤꯗꯅꯀꯣ꯫ ꯑꯗꯨꯅ I as a public representative, ꯃꯤꯌꯥꯝꯒꯤ ꯃꯤꯍꯨꯠ ꯑꯃ ꯑꯣꯏꯅ ꯑꯩꯅ ꯃꯦꯗꯤꯌꯥ ꯏꯆꯤꯟ ꯏꯅꯥꯎꯁꯤꯡꯗꯁꯨ ꯍꯥꯏꯖꯔꯤꯁꯦ, ꯑꯩꯈꯣꯏꯅ ꯍꯥꯏꯕꯗꯁꯨ ꯑꯗꯨꯝ ꯃꯤꯒꯤ ꯏꯟꯚꯦꯁꯇꯤꯒꯦꯇꯤꯚ ꯖꯔꯅꯦꯂꯤꯖꯝ ꯑꯗꯨꯗ ꯍꯥꯏꯅ ꯁ꯭ꯇꯣꯔꯤ ꯑꯗꯨꯝ ꯇꯧꯋꯦ꯫ ꯃꯅꯤꯄꯨꯔꯗꯁꯨ ꯊꯣꯛꯂꯛꯏ ꯅ꯭ꯌꯨꯁꯄꯦꯄꯔ ꯈꯔ ꯚꯦꯔꯤ ꯑꯦꯟꯀꯔꯦꯖꯤꯡ꯫ ꯑꯩꯈꯣꯏꯒꯤ ꯊꯤꯖꯤꯜꯂꯨꯔꯒ ꯕꯤꯒ ꯁ꯭ꯇꯣꯔꯤ ꯑꯣꯏꯅ ꯍꯦꯗꯂꯥꯏꯟꯗꯒ ꯊꯣꯛꯂꯛꯄ ꯌꯥꯎꯋꯤ꯫ ꯌꯥꯝ ꯅꯨꯡꯉꯥꯏ꯫ ꯑꯩꯈꯣꯏꯒꯤ ꯃꯦꯗꯤꯌꯥꯁꯨ ꯊꯤꯜꯂꯤ, ꯑꯩꯈꯣꯏ ꯃꯅꯤꯄꯨꯔ ꯃꯦꯗꯤꯌꯥꯁꯨ ꯇꯧꯗꯕꯗꯤ ꯅꯠꯇꯦ꯫ ꯑꯗꯨ ꯈꯨꯗꯝ ꯑꯣꯏꯅ ꯑꯩꯈꯣꯏꯒꯤ ꯋꯦꯠꯂꯦꯟꯒꯤ ꯃꯇꯥꯡꯗꯒ ꯏꯟꯚꯦꯁꯇꯤꯒꯦꯠ ꯇꯧꯔꯒ ꯂꯤꯗ ꯁ꯭ꯇꯣꯔꯤ ꯑꯣꯏꯅꯒ ꯐꯣꯡꯉꯛꯑꯦꯕ꯫ ꯑꯗꯨ ꯁꯨꯃꯥꯏꯅ ꯃꯤꯌꯥꯝꯗ ꯈꯪꯍꯟꯕ, ꯑꯗꯨ ꯁ꯭ꯀꯨꯜ ꯂꯩꯔꯤꯕ ꯐꯤꯕꯝꯁꯦ ꯀꯩꯅꯣ, ꯑꯣꯖꯥ ꯇꯣꯂꯣꯞ ꯐꯪꯗ꯭ꯔꯤꯁꯦ ꯀꯩꯅꯣ, ꯅꯔꯁꯁꯤꯅ, ꯁꯦ, ꯐꯣꯔ ꯑꯦꯛꯖꯥꯝꯄꯜ, ꯀꯣꯚꯤꯗ ꯃꯇꯝꯗ ꯂꯧꯈꯤꯕ ꯅꯔꯁ ꯀꯥꯡꯕꯨꯁꯤꯡꯁꯤ ꯂꯧꯁꯤꯟꯕꯤꯗꯕꯤꯗ ꯃꯅꯨꯡꯒꯤꯅꯦ ꯑꯩꯈꯣꯏꯗ ꯁꯦꯟꯒꯤ ꯀꯔꯤꯒꯤ ꯇꯧꯅꯕꯒꯤ ꯋꯥꯔꯤ꯫ They have come many, ꯑꯩ ꯎꯅꯩꯕ ꯃꯌꯥꯝꯁꯦ, ꯀꯟꯁꯇꯦꯟꯠꯂꯤ ꯅꯨꯡꯇꯤꯒꯤ ꯎꯅꯔꯛꯏꯕ ꯃꯌꯥꯝꯁꯦ ꯑꯩꯅ ꯁꯤꯗꯩꯁꯤꯗ ꯒꯚꯔꯅꯦꯟꯁꯀꯤ ꯐꯣꯔꯠ ꯏꯁꯨꯗ ꯌꯥꯝꯅ ꯑꯁꯣꯏꯕ ꯌꯥꯝ ꯂꯩ ꯃꯅꯤꯄꯨꯔꯁꯦ, ꯐꯨꯜ ꯑꯣꯐ ꯗꯦꯠ꯫ ꯍꯧꯖꯤꯛ ꯀꯥꯏ ꯍꯥꯏꯕ ꯀꯣꯚꯤꯗ ꯋꯥꯔꯤꯌꯔꯁꯤꯡꯗꯨ ꯑꯩꯉꯣꯟꯗ ꯁꯤꯖꯤꯟꯅꯊꯣꯛꯑꯒ ꯂꯪꯊꯣꯛꯄꯒꯤ ꯇꯥꯏꯞ ꯇꯧꯋꯦ꯫ ꯑꯇꯣꯞꯄ ꯁ꯭ꯇꯦꯠꯇꯗꯤ ꯃꯣꯏꯗꯨ ꯔꯦꯒꯨꯂꯔꯥꯏꯁ ꯇꯧꯁꯟꯈꯤꯕꯁꯨ ꯌꯥꯎꯔꯦꯕ꯫ ꯄ꯭ꯔꯥꯏꯝ ꯃꯤꯅꯤꯁꯇꯔ ꯃꯣꯗꯤꯅꯁꯨ ꯍꯥꯏꯈꯤ ꯍꯥꯏꯕꯅꯦ, ꯑꯩ ꯑꯗꯨꯒꯤ ꯇ꯭ꯔꯦꯛ ꯇꯧꯔꯤ ꯃꯣꯏꯁꯦ꯫ 100 ꯀꯩꯅꯣꯁꯦ, ꯀꯣꯚꯤꯗ ꯋꯥꯔꯤꯌꯔꯁꯤꯡꯁꯦ ꯂꯣꯏꯔꯒ ꯀꯩꯅꯣ ꯇꯧꯅꯤꯅ, ꯑꯩꯈꯣꯏꯗꯅ ꯑꯗꯨꯁꯨ ꯇꯧꯗꯕꯤ, ꯑꯗꯩ ꯑꯣꯖꯥ ꯐꯪꯉꯤ ꯐꯖꯅ ꯂꯧꯗꯕꯤ, ꯅꯔꯁ ꯐꯪꯉꯤ ꯐꯖꯅ ꯂꯧꯗꯕꯤ, ꯂꯩꯔꯤꯕ ꯃꯌꯥꯝꯁꯦ, ꯑꯗꯒꯤ ꯕꯦꯁꯤꯛ ꯏꯟꯐ꯭ꯔꯥꯁ꯭ꯇ꯭ꯔꯛꯆꯔꯁ, ꯏꯀ꯭ꯋꯤꯞꯃꯦꯟ ꯂꯩꯗꯕꯤ, ꯑꯗꯣ ꯑꯣꯐꯤꯁꯔꯁꯤꯡ ꯍꯥꯏ, "ꯁꯥꯔ, ꯑꯩꯈꯣꯏ ꯌꯥꯝ ꯏꯖꯩ, ꯂꯩꯕꯤꯔꯛꯇꯦ"꯫ ꯁꯤꯒꯨꯝꯕꯒꯤ ꯒꯚꯔꯅꯦꯟꯁꯀꯤ ꯑꯁꯣꯏꯕꯁꯦ, fourth issue, it's a huge, ꯂꯝꯕꯤ ꯊꯣꯡꯒ ꯀꯥꯏꯔꯤ ꯃꯌꯥꯝꯒꯁꯦ꯫ ꯁꯤꯒꯤ ꯒꯚꯔꯅꯦꯟꯁꯀꯤ ꯏꯁꯨꯁꯦ, now all the more ꯃꯅꯤꯄꯨꯔꯁꯦ president rule ꯂꯩꯕꯅꯤꯅ, ꯑꯦꯁꯦꯝꯕ꯭ꯂꯤ ꯂꯩꯇꯕꯅꯤꯅ, ꯄꯥꯔꯂꯥꯃꯦꯟꯠꯇ ꯔꯦꯖ ꯇꯧꯕ ꯌꯥꯏꯕ ꯁꯤꯁꯦ꯫ So if I have time and others, ꯑꯩ ꯀ꯭ꯋꯦꯁꯆꯟ ꯊꯥꯖꯤꯟꯕꯗꯤ ꯍꯧꯈ꯭ꯔꯦ ꯅꯍꯥꯟ, ꯑꯩꯈꯣꯏꯒꯤ ꯗꯦꯗꯂꯥꯏꯟ ꯂꯩ, ꯃꯊꯪ ꯃꯊꯪ ꯊꯥꯖꯤꯟꯕ ꯍꯧꯈ꯭ꯔꯦꯕꯀꯣ꯫ If so, ꯂꯣꯇ꯭ꯔꯤꯗ ꯌꯥꯎꯔ ꯈꯨꯝꯃꯛꯑꯒꯗꯤ we will be handling it, but zero hourꯗ ꯑꯣꯏꯔꯁꯨ I will try my best to raise. ꯅꯝꯁꯤꯜꯂꯒ ꯊꯝꯕ ꯃꯁꯤꯒꯤ ꯒꯚꯔꯟꯃꯦꯟꯠ, ꯑꯩ ꯍꯧꯖꯤꯛ ꯍꯥꯏꯁꯤꯅꯤ, ꯅꯔꯁꯤꯡ ꯁ꯭ꯇꯥꯐ ꯀꯌꯥꯝ ꯂꯩ ꯌꯦꯡꯕꯤꯌꯨ, ꯏꯀ꯭ꯋꯤꯞꯃꯦꯟꯠ ꯀꯔꯤ ꯂꯩꯒꯦ ꯌꯦꯡꯉꯨ꯫ ꯁꯤꯒꯤ ꯑꯩꯈꯣꯏꯒꯤ ꯃꯦꯗꯤꯌꯥꯅ ꯇꯧꯔꯒ ꯃꯤꯌꯥꯝꯗꯁꯦ ꯑꯩꯈꯣꯏ ꯇꯧꯕ ꯑꯃ ꯆꯪꯉꯦ꯫ ꯑꯗꯒꯤ ꯑꯩ ꯉꯁꯥꯏ ꯍꯥꯏꯕ ꯗꯤꯁꯥꯒꯤꯗ ꯑꯩꯅ ꯍꯥꯏꯖꯕꯗꯣ, ꯊꯥꯎꯖꯟꯁ ꯑꯣꯐ ꯍꯥꯎꯁꯍꯣꯜꯁꯦ ꯇꯣꯇꯤ ꯁꯪꯈ꯭ꯔꯦꯅꯗꯤ ꯏꯔꯒ ꯑꯗꯨꯒꯤ ꯄꯩꯁꯥꯗꯣ ꯂꯣꯏ ꯂꯧꯊꯣꯛꯈ꯭ꯔ ꯃꯥꯜꯂꯦ꯫ ꯍꯧꯖꯤꯛꯇꯤ ꯁꯨꯄ꯭ꯔꯤꯝ ꯀꯣꯔꯠꯀꯤ ꯗꯥꯏꯔꯦꯛꯇꯤꯚ ꯃꯇꯨꯡ ꯏꯟꯅ ꯁ꯭ꯀꯤꯝꯁꯤꯡꯁꯤꯒꯤ ꯕꯦꯅꯤꯐꯤꯁꯔꯤꯁꯤ ꯃꯃꯤꯡ ꯗꯤꯁꯀ꯭ꯂꯣꯁ ꯇꯧꯗ ꯌꯥꯗꯦ꯫ ꯑꯗꯨꯅ ꯃꯤꯅꯤꯁꯇ꯭ꯔꯤꯁꯤꯡꯁꯤꯒꯤ ꯋꯦꯕꯁꯥꯏꯠꯇ ꯏꯔꯤꯅꯦꯕ, ꯇꯣꯇꯤ ꯁꯝꯈ꯭ꯔꯦ꯫ ꯑꯗꯨ ꯒ꯭ꯔꯥꯎꯟꯗ ꯆꯠꯂꯨꯔꯀꯥꯟꯗꯅ ꯁꯝꯃꯝꯗꯦ꯫ ꯑꯩꯅ ꯗꯤꯁꯥ ꯃꯤꯇꯤꯡꯗ ꯐꯥꯔꯛꯄꯗꯒꯤ ꯑꯁꯤ ꯆꯨꯝꯊꯣꯛꯎ, ꯑꯁꯤ ꯁꯦꯝꯃꯣꯅ ꯇꯧꯕ ꯌꯥꯝ ꯂꯩ꯫ ꯃꯁꯦ I have told them again, again, ꯃꯃꯥꯡꯒꯤ ꯃꯤꯇꯤꯡꯗꯒꯤ ꯍꯧꯔꯛꯄꯅꯤ, ꯃꯥꯔꯆꯇꯒꯤ, ꯍꯟꯗꯛꯁꯨ ꯑꯃꯨꯛ ꯊꯦꯡꯅꯩꯅꯦꯕ꯫ ꯑꯩꯅ ꯍꯦꯛ ꯒ꯭ꯔꯥꯎꯟꯗ ꯆꯠꯄ ꯈꯨꯗꯤꯡ ꯑꯩꯗꯤ ꯍꯦꯛꯇ ꯍꯪꯉꯦꯕ꯫ ꯑꯗꯨꯒ ꯋꯦꯕꯁꯥꯏꯠꯁꯤꯗ ꯆꯪꯉ ꯆꯪꯉ ꯊꯤꯔꯗꯤ ꯅꯣꯏ ꯅꯣꯏ ꯄꯨꯟꯁꯤꯜꯂꯦ꯫ ꯁꯤꯁꯨ ꯑꯃꯨꯛꯇ ꯊꯤꯖꯤꯟꯕꯤꯌꯨ ꯃꯌꯥꯝꯅ꯫ ꯖꯜ ꯖꯤꯕꯟ ꯃꯤꯁꯟꯒꯤ ꯃꯈꯥꯗ ꯇꯣꯇꯤ ꯁꯝꯃꯦ ꯍꯥꯏꯁꯤꯗ ꯃꯣꯏꯅ ꯃꯤꯁꯂꯦꯗ ꯇꯧꯕ, ꯁꯝꯗꯕ ꯌꯥꯎꯋꯦ꯫ This is something that I intend to raise in Parliament. Governanceꯀꯤ the one of the issues, because ꯏꯁꯤꯡ ꯍꯥꯏꯁꯤꯗꯤ ꯑꯩꯈꯣꯏꯒꯤ ꯀꯩꯅꯣꯅꯦꯕ, ꯕꯦꯁꯤꯛ ꯅꯤꯗꯅꯦꯕꯀꯣ꯫ ꯑꯗꯨꯅ ꯁꯤꯒꯨꯝꯕꯒꯤ ꯑꯩꯒꯤ ꯒꯚꯔꯅꯦꯟꯁ ꯂꯣꯏꯁꯤꯜꯂꯛꯇ ꯍꯥꯏꯁꯦ, ꯐꯥꯔꯁ IDPꯒꯤ ꯃꯌꯨꯝꯗ ꯍꯟꯖꯤꯟꯕ ꯈꯣꯠꯄꯒꯤ ꯋꯥꯟ ꯀꯤ ꯏꯁꯨꯅꯦꯅ ꯈꯟꯖꯩ ꯑꯩꯅ ꯒꯚꯔꯟꯃꯦꯟ ꯇꯧꯔꯤꯕ ꯄꯣꯂꯤꯁꯤꯁꯤ ꯃꯇꯥꯡꯗ꯫ ꯁꯦꯀꯦꯟ, ꯃꯣꯏꯒꯤ ꯍꯧꯖꯤꯛ ꯍꯧꯖꯤꯛ ꯂꯩꯔꯤꯕ ꯀꯟꯗꯤꯁꯟꯁꯤꯗ ꯖꯁꯇꯤꯁ ꯐꯣꯔ IDPꯗ ꯃꯣꯏꯗꯤ ꯏꯟꯖꯁꯇꯤꯁ ꯐꯣꯔꯝ ꯑꯃꯅꯦꯕ ꯍꯧꯖꯤꯛ ꯃꯣꯏꯁꯦ꯫ ꯑꯣꯜꯔꯦꯗꯤ ꯇꯣꯔꯆꯔ ꯑꯣꯏꯕ ꯂꯥꯏꯐ ꯑꯃ ꯂꯩꯁꯦ ꯑꯃꯨꯛꯀ ꯍꯦꯟꯅ ꯋꯥꯍꯜꯂꯦꯁꯦ꯫ This is the second issue ꯑꯩꯈꯣꯏꯅ ꯍꯥꯏꯖꯕ꯫ ꯊꯔꯗ, ꯅꯣꯔꯃꯦꯂꯥꯏꯁ ꯇꯧꯁꯟꯗꯅ ꯕꯐꯔ ꯖꯣꯟ ꯍꯥꯏꯔꯒ ꯃꯅꯤꯄꯨꯔ ꯊꯨꯒꯥꯏꯅꯕꯒꯤ ꯃꯥꯟꯕꯗ ꯀꯔꯤꯝꯇ ꯇꯧꯗꯕꯤꯗ ꯐ꯭ꯔꯤ ꯃꯨꯚꯃꯦꯟ ꯌꯥꯍꯟꯗꯕꯁꯦ, it's a constitutional issueꯅꯤ꯫ Communal ꯕꯦꯁꯤꯁꯇ ꯁꯨꯃꯥꯏꯅ ꯃꯤ ꯆꯠꯄ ꯊꯤꯡꯕ ꯈꯣꯠꯄꯁꯦ, in itself, it's against Article 15. You are discriminating people on the basis of their race or place of birth. Article 15ꯗ ꯌꯥꯎꯔꯤꯁꯨ ꯅꯦꯒꯦꯠ ꯇꯧꯔꯤꯅꯤ, ꯑꯗꯨꯒ ꯐ꯭ꯔꯤ ꯃꯨꯚꯃꯦꯟ ꯑꯥꯔꯇꯤꯀꯜ 19ꯁꯨ ꯇꯧꯔꯤꯅꯤ, which is linked to Article 21. ꯃꯅꯤꯄꯨꯔꯕꯨ ꯊꯨꯒꯥꯏꯕ, ꯀꯝꯃ꯭ꯌꯨꯅꯦꯜ ꯂꯥꯏꯟꯕꯨ ꯊꯨꯒꯥꯏꯕ ꯅꯠꯇꯅ ꯃꯆꯤꯟꯅꯁꯨ ꯂꯩꯇꯦꯁꯨ ꯍꯥꯏ ꯕꯐꯔ ꯖꯣꯟ, ꯑꯗꯨꯒ ꯄ꯭ꯔꯦꯛꯇꯤꯀꯦꯜꯂꯤ ꯊꯝꯃꯤꯕ ꯂꯩꯔꯤꯁꯦ꯫ This is the third issue. Fourth, there are a lot of governance issue. ꯃꯔꯨꯑꯣꯏꯅ ꯗꯤꯁꯥꯗꯒꯤ ꯊꯣꯛꯂꯛꯄ ꯁꯦꯟꯇ꯭ꯔꯦꯜ ꯁ꯭ꯀꯤꯝꯗꯨꯃ ꯍꯜꯂꯛꯑꯦ꯫ ꯍꯧꯖꯤꯛꯇꯤ ꯑꯃꯨꯛ ꯁ꯭ꯇꯦꯠ ꯒꯚꯔꯟꯃꯦꯟꯁꯦ ꯌꯨꯅꯤꯌꯟꯅ ꯄꯥꯏꯔꯤꯕꯅꯤꯅ, many of these government related, governance related issues are to be raised, and I think I request to media people, please keep monitoring any development. ꯄꯥꯔꯂꯥꯃꯦꯟꯗ ꯀꯔꯤ ꯍꯪꯒꯦ, ꯑꯗꯨꯒꯤ ꯐꯣꯂꯣ ꯑꯞ ꯀꯔꯤ ꯇꯧꯕ ꯌꯥꯏ, ꯑꯩꯈꯣꯏ ꯁꯣꯝ ꯅꯥꯀꯟꯗ ꯍꯥꯏꯗꯤ ꯏꯆꯤꯟ ꯏꯅꯥꯎ ꯑꯩꯈꯣꯏ ꯃꯌꯥꯝ ꯄꯨꯂꯞ ꯇꯧꯔꯒ ꯑꯁꯣꯏꯕ ꯃꯌꯥꯝꯁꯤ ꯆꯨꯝꯊꯣꯛꯅꯕ ꯇꯧꯁꯤ꯫ ꯑꯩ ꯃꯁꯤ ꯍꯥꯏꯔꯒ ꯑꯩꯈꯣꯏꯒꯤ ꯑꯣꯅꯔꯦꯕꯜ MLA